ꯃꯣꯔꯦ ꯍꯣꯞꯁꯅ ꯃꯌꯥꯝꯕꯨ ꯏꯀꯣꯡ ꯅꯣꯟꯅ ꯈꯣꯏꯔꯝꯖꯔꯤ꯫ ꯑꯁꯦꯡꯕ ꯍꯥꯏꯔꯣ ꯍꯥꯏꯔꯒꯗꯤꯀꯣ, ꯑꯩꯈꯣꯏꯒꯤ ꯃꯅꯤꯄꯨꯔꯗ ꯂꯩꯔꯤꯕ ꯄꯩꯁꯥ ꯄꯥꯏꯔꯕ, ꯑꯗꯒꯤ MLA, ꯃꯟꯇ꯭ꯔꯤ, ꯃꯆꯥ ꯃꯁꯨꯕꯨ ꯃꯆꯥ ꯑꯣꯏꯅ ꯈꯟꯕ ꯉꯝꯗꯕꯀꯣ, ꯑꯗꯩꯗꯤ ꯃꯆꯥꯁꯤꯡꯕꯨ ꯀꯔꯤꯅꯣꯅ ꯈꯟꯕ ꯉꯝꯗꯕ, ꯁꯤꯒꯨꯝꯕ ꯃꯈꯣꯏ ꯂꯩꯕꯒꯤꯅꯤ ꯃꯅꯤꯄꯨꯔ ꯀꯥꯏꯔꯛꯏꯁꯦ, ꯃꯅꯤꯄꯨꯔꯁꯦ ꯗꯥꯎꯟ ꯆꯠꯂꯛꯏꯁꯦ꯫ ꯃꯅꯤꯄꯨꯔꯗꯗꯤ ꯀꯩꯅꯣ ꯍꯥꯏꯒꯅ, ꯐꯨꯠꯕꯣꯜꯒꯤ ꯑꯩꯈꯣꯏꯒꯤ ꯏ ꯊꯣꯛꯑ ꯊꯣꯛꯑꯒ ꯃꯁꯥꯁꯦ ꯀꯩ ꯍꯥꯏꯇꯥꯔꯦ, ꯏ ꯇꯥꯕꯉꯩ ꯁꯥꯟꯅꯔꯒ ꯐꯣꯔꯦꯟ ꯀꯥꯡꯕꯨꯅ ꯐꯨꯠꯕꯣꯜ ꯇꯤꯝ ꯑꯃ ꯂꯩꯕ, ꯑꯗꯩꯗꯤ ꯐꯨꯠꯕꯣꯜꯒꯤ ꯃꯤ ꯂꯩꯕ, ꯁꯥꯟꯅꯕ ꯑꯐꯥꯎꯕ, ꯑꯗꯩꯗꯤ MFFꯀꯤ ꯃꯤ ꯂꯩꯕ, ꯏꯟꯗꯤꯌꯥꯒꯤ ꯁꯨꯃꯥꯏꯅ ꯑꯩꯈꯣꯏ ꯃꯅꯤꯄꯨꯔꯗꯁꯨ ꯀꯩ ꯍꯥꯏꯇꯥꯔꯦ, ꯔꯤꯜꯁ ꯅꯝꯖꯔꯒ ꯍꯥꯏꯇꯥꯔꯦ, ꯈꯪꯉꯕ, ꯕꯝꯁꯀꯨꯝꯕ ꯈꯔ ꯎꯍꯜꯂꯒ ꯍꯥꯏꯇꯥꯔꯦ, ꯑꯗꯩꯗꯤ ꯃꯅꯤꯡꯒꯨꯝꯕ ꯈꯔ ꯎꯍꯜꯂꯒ ꯁꯤꯒꯨꯝꯕ ꯀꯝꯄꯦꯅꯤꯁꯤꯗ ꯂꯥꯛꯄꯤꯌꯨ ꯀꯥꯏꯅ ꯀꯧꯔꯛꯈꯤꯕꯒ ꯂꯩꯕ꯭ꯔꯕ? ꯈꯔ ꯀꯧꯔꯛꯑꯝꯗꯧ ꯃꯥꯜꯂꯦ꯫ ꯑꯗꯨꯒꯤ ꯀꯔꯕꯥꯔꯗꯨꯅ ꯀꯔꯤꯅꯣ ꯇꯧꯗꯣꯏꯗꯣ? ꯑꯩꯈꯣꯏꯒꯤ ꯏꯆꯤꯟ ꯏꯅꯥꯎ ꯃꯌꯥꯝꯅ ꯉꯁꯤ ꯌꯨꯠ ꯃꯌꯥꯝꯅ ꯁꯥꯟꯅꯔꯒ ꯉꯁꯤ ꯃꯅꯤꯄꯨꯔꯒꯤ ꯏꯃꯥꯒꯤ ꯂꯩꯕꯥꯛꯁꯤꯗ ꯃꯃꯤꯡ ꯄꯣꯔꯛꯑꯒ ꯕꯣꯛꯁꯤꯡꯗ ꯑꯣꯏꯔꯣ, ꯑꯃꯗ ꯑꯣꯏꯔꯣ, ꯃꯤꯒꯤ ꯀꯝꯄꯦꯅꯤ ꯑꯆꯧ ꯑꯆꯧꯕ ꯃꯌꯥꯝ ꯂꯥꯛꯑꯒ ꯂꯩꯕꯤꯗꯅ, ꯅꯪꯒꯤ ꯊꯥ ꯑꯃꯒꯤ ꯄꯦꯃꯦꯟ, ꯆꯍꯤ ꯑꯃꯒꯤ, ꯆꯍꯤ 5ꯒꯤ ꯑꯦꯒ꯭ꯔꯤꯃꯦꯟ ꯇꯧꯅꯔꯒ ꯐꯨꯠꯕꯣꯜꯗ ꯑꯣꯏꯔꯣ, ꯑꯃꯗ ꯑꯣꯏꯔꯣ, ꯃꯌꯥꯝ ꯑꯃ ꯇꯧꯅ ꯂꯩꯅꯩꯅꯦꯕ꯫ ꯑꯗꯨꯗ ꯑꯃꯨꯛ ꯁꯣꯁꯤꯌꯦꯜ ꯃꯦꯗꯤꯌꯥꯁꯤꯗ ꯑꯃꯨꯛ ꯃꯣꯏꯅ ꯇꯧꯔꯤꯁꯤꯅ, ꯏꯁ, ꯇꯧꯁꯤ ꯀꯥꯟꯗꯦ꯫ ꯀꯅꯥ ꯂꯩꯕꯤꯗꯣꯏꯅꯣ ꯍꯥꯏꯕ ꯋꯥꯅꯤꯗ, ꯀꯌꯥꯝ ꯐꯖꯔꯕꯅꯣꯕ? ꯃꯅꯤꯄꯨꯔꯗ ꯂꯩꯕ ꯅꯣꯏ ꯄꯩꯁꯥ ꯄꯥꯏꯕ ꯈꯔ ꯈꯛꯇꯅ ꯅꯣꯏ ꯃꯁꯦꯝ ꯂꯩꯅꯔꯒ ꯇꯧꯕꯗꯣ ꯈꯛꯇꯅꯦꯕ, ꯅꯠꯇ꯭ꯔꯣ? ꯀꯔꯤꯅꯣꯕ ꯇꯧꯔꯤꯁꯤꯕꯣ? ꯅꯣꯛꯅꯤꯡꯗ꯭ꯔꯣ ꯁꯨꯝ ꯌꯦꯡꯀꯥꯟꯗ? ꯑꯁꯦꯡꯕꯒꯤ꯫ ꯃꯤꯗꯤ ꯐꯨꯠꯕꯣꯜ ꯇꯤꯝ ꯂꯩꯌꯦ, ꯑꯗꯩꯗꯤ ꯁꯥꯟꯅꯕꯒꯤ ꯑꯗꯨꯒꯤ ꯑꯗꯥꯒꯤ ꯂꯩꯌꯦ꯫ ꯁꯣꯝꯗ ꯃꯃꯥꯡ ꯆꯥꯎꯕ, ꯃꯅꯤꯡ ꯆꯥꯎꯕ, ꯃꯅꯤꯡ ꯄꯤꯛꯄꯤ, ꯑꯗꯩ ꯃꯅꯤꯡ ꯑꯆꯧꯕꯤ, ꯑꯗꯩꯗꯤ ꯂꯣꯏ ꯂꯩꯅ ꯂꯩꯔꯝꯃꯦ꯫ ꯃꯅꯤꯄꯨꯔꯒꯤ ꯍꯦꯔꯣ ꯃꯌꯥꯝꯁꯦ, ꯍꯦꯔꯣ, ꯍꯦꯔꯣ ꯈꯪꯉꯦꯅ, ꯍꯦꯔꯣ ꯃꯌꯥꯝꯁꯤꯅ ꯁꯣꯝꯗ ꯂꯥꯟ ꯆꯍꯤ ꯑꯃ ꯇꯧꯔꯛꯄꯗꯨꯗꯤ ꯀꯔꯤꯝꯇ ꯋꯥꯈꯜꯁꯦ ꯈꯜꯂꯝꯗꯦ꯫ ꯑꯗꯨꯒ ꯁꯣꯝꯗ ꯃꯅꯤꯡ ꯆꯥꯎꯕꯒ ꯃꯃꯥꯡ ꯆꯥꯎꯕꯒ ꯂꯣꯏ ꯂꯩꯅ ꯂꯩꯔꯝꯃꯦꯅ ꯇꯧꯔꯝꯃꯤꯁꯤꯗꯤ꯫ ꯑꯩꯈꯣꯏ ꯆꯠꯆꯔꯦ, ꯌꯥꯔꯦ, ꯃꯈꯥ ꯇꯥꯖꯔꯔꯣꯏ, ꯊꯝꯖꯔꯦ꯫ ꯕꯥꯏ ꯕꯥꯏ ꯃꯌꯥꯝ, ꯕꯥꯏ ꯕꯥꯏ, ꯕꯥꯏ ꯕꯥꯏ꯫ ꯃꯈꯥꯗꯤ ꯇꯥꯔꯛꯈꯤꯒꯦ, ꯌꯦꯡꯉꯨꯀꯣ꯫ ꯁꯤꯗꯤ ꯑꯗꯨꯝ ꯃꯌꯥꯝꯒꯤ, ꯄ꯭ꯔꯖꯥ ꯃꯌꯥꯝꯒꯤ ꯃꯃꯥꯡꯗ ꯑꯗꯨꯝ ꯐꯣꯡꯗꯣꯛꯑꯒ ꯀꯔꯝꯕ ꯃꯐꯝꯗ ꯂꯥꯛꯏꯅꯣ, ꯀꯃꯥꯏꯅ ꯇꯧꯔꯤꯅꯣ ꯍꯥꯏꯕꯗꯣ ꯂꯣꯏꯅ ꯈꯪꯅꯔꯕ ꯉꯥꯛꯇꯅꯤꯀꯣ꯫ ꯁꯤꯗꯤ ꯑꯩꯈꯣꯏꯅ ꯌꯥꯝ ꯁꯥꯎꯅꯤꯡꯉꯤꯗꯤ ꯔꯤꯜꯁ ꯅꯝꯃꯒ ꯄꯩꯁꯥ ꯃꯌꯥꯝ ꯑꯃ ꯐꯪꯕ꯭ꯔꯕ? ꯑꯗꯒꯤꯗꯤ ꯁꯤꯒꯤ ꯕꯝ ꯈꯔ ꯎꯍꯜꯂꯒ ꯁꯤꯒꯨꯝꯕ ꯃꯌꯥꯝꯁꯤꯅ ꯀꯔꯤ ꯄꯩꯁꯥ ꯐꯪꯒꯦꯕ ꯑꯁꯦꯡꯕꯩ? ꯅꯪ ꯅꯃꯤꯡ ꯆꯠꯅꯕ꯭ꯔꯥ? ꯑꯗꯩꯗꯤ ꯃꯟꯇ꯭ꯔꯤ ꯃꯟꯗꯣꯅ ꯂꯩꯅꯕ꯭ꯔꯥ? ꯐꯖꯩꯍꯦ ꯃꯥꯒꯤꯗꯣ, ꯑꯗꯨ ꯐꯣꯟ ꯇꯧꯔ ꯀꯧꯔꯛꯑꯒ ꯑꯗꯨꯗ ꯂꯩꯅꯕ, ꯑꯗꯨꯃꯥꯏꯅ ꯊꯣꯛꯑꯝꯕꯁꯨ ꯃꯌꯥꯝ ꯑꯃ ꯂꯩꯀꯣ, ꯈꯪꯕ? ꯀꯔꯤ ꯐꯖꯕꯅꯣ? ꯅꯁꯥꯒꯤ ꯇ꯭ꯔꯦꯗꯤꯁꯟ, ꯅꯁꯥꯒꯤ ꯀꯜꯆꯔ, ꯅꯁꯥꯒꯤ ꯑꯥꯏꯗꯦꯟꯇꯤꯇꯤꯗꯣ ꯃꯁꯛ ꯈꯪꯗꯕꯤꯗ, ꯗ꯭ꯔꯦꯁ ꯑꯃ ꯁꯦꯠꯆꯜꯂꯅꯤ, ꯕꯝ ꯈꯔ ꯎꯍꯜꯂꯅꯤ, ꯅꯁꯥꯒꯤ ꯀꯦꯔꯦꯛꯇꯔꯗꯣ ꯐꯖꯔꯤꯔꯥ ꯐꯖꯗ꯭ꯔꯤꯔꯥ ꯃꯌꯥꯝ ꯃꯥꯡꯗ꯫ ꯑꯗꯨꯅ ꯔꯤꯜꯁ ꯚꯤꯗꯤꯑꯣ ꯅꯝꯕꯤꯔꯤꯕ ꯑꯩꯈꯣꯏꯒꯤ ꯃꯅꯤꯄꯨꯔꯒꯤ ꯏꯪ ꯇꯞꯄꯤ, ꯑꯗꯩꯗꯤ ꯏꯃꯨꯡ ꯀꯣꯏꯒꯗꯧꯕꯤ, ꯑꯗꯨꯒꯨꯝꯕꯗꯤ ꯑꯝꯇ ꯊꯣꯛꯇ꯭ꯔꯦꯕ꯫ ꯉꯁꯥꯏꯒꯤ ꯔꯤꯜꯁꯇ ꯁꯤꯒꯨꯝꯕ ꯃꯌꯥꯝ ꯊꯣꯛꯂꯛꯑꯕꯅꯤꯅ, ꯀꯩꯅꯣ, ꯃꯅꯤꯄꯨꯔꯁꯤꯗ ꯑꯐꯕ, ꯑꯆꯨꯝꯕ, ꯑꯁꯦꯡꯕ ꯍꯥꯏꯕꯗꯨ ꯊꯣꯛꯂꯛꯇ꯭ꯔꯕꯅꯤꯅ, ꯂꯣꯏꯅ ꯍꯦꯛꯇ ꯃꯤ ꯈꯨꯗꯤꯡꯃꯛꯁꯦ ꯃꯥꯡꯍꯜꯂꯝꯃꯒ ꯊꯝꯃꯝꯒꯦ ꯍꯥꯏꯕꯒꯤ ꯅꯀꯣꯛꯇꯨꯗ ꯆꯦꯜꯂꯤꯕ ꯋꯥꯈꯜꯗꯣ ꯈꯤꯇꯪ ꯊꯥꯗꯣꯛꯑꯣꯕ, ꯈꯪꯉꯕ? ꯑꯁꯦꯡꯕꯒꯤ ꯑꯁꯨꯛ ꯀꯟꯅ ꯏꯄꯥ ꯏꯄꯨ ꯆꯪꯗꯅ ꯑꯩꯈꯣꯏꯒꯤ ꯍꯧꯔꯛꯐꯝ, ꯑꯩꯈꯣꯏꯒꯤ ꯐ꯭ꯌꯨꯆꯔ ꯀꯔꯤꯅꯣꯅ ꯇꯧꯔꯤꯕ, ꯍꯧꯖꯤꯛ ꯇꯧꯔꯤꯕ ꯊꯣꯛꯏꯕ ꯂꯥꯟꯁꯤꯗ ꯑꯃꯨꯛ ꯅꯈꯣꯏ ꯃꯌꯥꯝ ꯊꯣꯛꯂꯛꯑꯒ, ꯅꯈꯣꯏ ꯃꯌꯥꯝꯁꯤꯅ ꯑꯃꯨꯛ ꯑꯩꯈꯣꯏ ꯃꯅꯤꯄꯨꯔ ꯁꯃꯥꯖꯁꯦ ꯄꯨꯡꯆꯦꯟ ꯆꯦꯟꯊꯍꯟꯕ, ꯄꯨꯡꯃꯥꯡ ꯃꯥꯡꯍꯟꯕ ꯍꯥꯏꯕꯁꯦ, ꯁꯤꯁꯦ ꯀꯔꯤꯅꯣꯕ ꯅꯨꯡꯉꯥꯏꯔꯤꯁꯦ ꯅꯣꯏ ꯋꯥꯈꯜꯁꯤꯗ? ꯁꯤꯅꯦꯕ ꯑꯩꯈꯣꯏꯅ ꯍꯪꯅꯤꯡꯉꯤꯕ ꯀꯣꯏꯁꯟꯗꯤ꯫ ꯅꯪ ꯉꯁꯤ ꯏꯃꯨꯡꯗ ꯅꯨꯃꯤꯠ ꯆꯨꯞꯄ ꯑꯃ ꯇꯨꯝꯃꯒ ꯆꯥꯔꯒ ꯍꯤꯞꯄꯒ ꯂꯩ ꯉꯝꯃꯤꯗꯣ ꯀꯅꯥꯒꯤ ꯃꯄꯥꯟꯗꯩꯅꯣ? ꯑꯩꯒꯤ ꯏꯆꯤꯟ ꯏꯅꯥꯎ ꯃꯌꯥꯝ ꯑꯃ ꯂꯩꯗꯣ, ꯑꯩꯒꯤ ꯏꯄꯥ ꯏꯆꯥ ꯃꯌꯥꯝꯅ ꯂꯩꯕꯥꯛ ꯉꯥꯛꯏꯗꯣ ꯑꯗꯨꯒꯤ ꯃꯄꯥꯟꯗꯅꯦ꯫ ꯅꯣꯡꯃꯇ ꯅꯈꯣꯏꯅ ꯋꯥꯈꯜ ꯑꯃꯠꯇ ꯈꯟꯈꯤꯗꯦꯕ, ꯈꯪꯉꯕ? ꯐꯠꯇꯕꯗꯒꯤ ꯐꯠꯇꯕ ꯊꯕꯛ ꯇꯧꯔꯛꯅꯕ, ꯐꯠꯇꯕꯗꯒꯤ ꯐꯠꯇꯕ ꯑꯣꯜꯂꯛꯅꯕ, ꯁꯣꯁꯤꯌꯦꯜ ꯃꯦꯗꯤꯌꯥ ꯊꯣꯛꯂꯛꯑꯕꯅꯤ, ꯑꯁ, ꯑꯩꯈꯣꯏꯗꯤ ꯄꯨꯡꯎꯠꯇ ꯎꯠꯄ ꯌꯥꯔꯅꯤ, ꯑꯗꯨ ꯇꯧꯕ ꯌꯥꯔꯅꯤꯅ꯫ ꯍꯧꯖꯤꯛ ꯇ꯭ꯋꯤꯇꯔꯒꯤ, ꯇꯦꯂꯤꯒ꯭ꯔꯥꯝꯒꯤ ꯆꯦꯅꯦꯜ ꯈꯔ ꯂꯩꯕꯅꯦ ꯃꯅꯤꯄꯨꯔꯗ꯫ ꯑꯗꯨꯁꯨ ꯍꯧꯖꯤꯛ ꯂꯣꯏꯅ ꯄ꯭ꯔꯣꯐꯥꯏꯜ ꯂꯣꯏꯅ ꯀꯛꯄ ꯍꯧꯔꯛꯈ꯭ꯔꯦꯅ꯫ ꯍꯨꯔꯥꯟꯕ ꯈꯔꯅ ꯁꯥꯟꯅꯔꯤꯕ ꯃꯆꯥ ꯃꯁꯨꯗꯨ ꯌꯣꯜꯂꯒ, ꯃꯆꯥ ꯃꯁꯨꯗꯨ ꯄꯨꯊꯣꯛꯑꯒ ꯌꯣꯜꯂꯤꯅꯦꯕ ꯁꯣꯁꯦꯜ ꯃꯦꯗꯤꯌꯥꯗ ꯁꯨꯃꯥꯏꯅ꯫ ꯇꯥꯜꯂꯣ ꯄꯩꯁꯥ, ꯈꯌꯥꯝ ꯇꯥꯜꯂꯣ꯫ ꯇꯦꯂꯤꯒ꯭ꯔꯥꯝꯅ ꯆꯦꯅꯦꯜ ꯍꯥꯡꯇꯣꯛꯑꯒ, ꯁꯕꯁꯀ꯭ꯔꯥꯏꯕꯔ 64,000-65,000 ꯌꯧꯉꯩ ꯇꯧꯔꯤ ꯃꯌꯥꯝꯗꯣ ꯇꯥꯜꯂꯣ ꯄꯩꯁꯥ, ꯚꯥꯏꯔꯦꯜ ꯑꯣꯏꯍꯜꯂꯣ ꯅꯆꯥ ꯅꯁꯨꯒꯗꯣ ꯂꯣꯏꯅ꯫ ꯑꯗꯨ ꯅꯠꯇ꯭ꯔꯣ ꯅꯣꯏꯅ ꯄꯥꯝꯃꯤꯗꯣ? ꯇꯧ ꯀꯩꯅꯣ꯫ ꯑꯗꯨꯅ ꯑꯁꯦꯡꯕ ꯑꯆꯨꯝꯕ ꯇꯧꯅꯕꯒꯤꯗꯃꯛꯇ ꯏꯆꯤꯟ ꯏꯅꯥꯎ ꯃꯌꯥꯝ ꯂꯩꯖꯦ, ꯁꯤꯅ ꯑꯁꯦꯡꯕ ꯑꯆꯨꯝꯕ ꯂꯣꯏ ꯂꯥꯛꯀꯅꯤ, ꯂꯣꯏ ꯄꯨꯊꯣꯔꯛꯀꯅꯤ꯫ ꯅꯣꯏ ꯌꯦꯡꯉꯨ, ꯈꯪꯕ? ꯂꯣꯏꯅ ꯄ꯭ꯔꯣꯐꯥꯏꯜ ꯂꯣꯏ ꯐꯥꯛꯇꯅ ꯂꯣꯏꯈ꯭ꯔ ꯀꯩꯅꯣ ꯇꯧꯐꯝꯅꯦꯕꯀꯣ꯫ ꯁꯛ ꯐꯖꯕꯗ ꯑꯣꯏꯔꯣ, ꯌꯦꯡꯕꯗ ꯑꯣꯏꯔꯣ, ꯑꯗꯨ ꯅꯁꯥ ꯅꯁꯥꯅ ꯉꯁꯤ ꯑꯁꯥꯃꯤꯁ ꯅꯨꯄꯤ ꯑꯃꯅ, ꯑꯁꯦꯡꯕ ꯍꯤꯟꯗꯨ ꯙꯔꯃ ꯆꯠꯄ ꯍꯥꯏꯇꯥꯔꯦꯀꯣ, ꯑꯁꯥꯃꯤꯁ ꯅꯨꯄꯤ ꯑꯣꯏꯒꯦꯔꯥ, ꯃꯦꯘꯥꯂꯌꯥꯒꯤ ꯅꯨꯄꯤ ꯑꯣꯏꯒꯦꯔꯥ, ꯈꯪꯕ, ꯁꯤꯒꯨꯝꯕ ꯅꯨꯄꯤꯉꯩꯁꯤꯅ ꯃꯁꯥꯒꯤ ꯇ꯭ꯔꯦꯗꯤꯁꯅꯦꯜꯗ ꯗꯥꯟꯁ ꯇꯧꯖꯔꯒ ꯔꯤꯜꯁ ꯅꯝꯃꯤꯕ ꯈꯣꯠꯂꯤꯕꯗꯨꯗꯤ ꯐꯖꯩꯌꯦꯕ꯫ ꯉꯁꯥꯏꯒꯤ ꯁꯣꯝꯗ ꯂꯨꯍꯣꯡꯕ ꯆꯠꯂꯨꯕꯒꯤꯁꯨ ꯁꯣꯝꯗ ꯕ꯭ꯂꯥꯎꯁꯇꯣ ꯃꯅꯤꯡꯗ ꯎꯍꯟꯗꯧꯒꯤ, ꯑꯩꯅ ꯂꯤꯠꯂꯤꯕ ꯕ꯭ꯂꯥꯎꯁꯁꯦ ꯁꯤ ꯑꯗꯨꯒꯨꯝꯕ ꯔꯤꯜꯁ ꯅꯝꯅꯕꯒꯤ ꯃꯌꯥꯝ ꯑꯃ ꯊꯣꯛꯂꯛꯏꯁꯦ, ꯁꯤꯗꯒꯤꯅꯦꯕ ꯂꯣꯏꯅ ꯁꯣꯏꯔꯛꯏꯁꯦ꯫ ꯑꯗꯩꯗꯤ ꯌꯦꯡꯉꯨꯅꯦ, ꯅꯣꯏꯅ ꯔꯤꯜꯁꯇ ꯅꯔꯩ ꯁꯨꯃꯥꯏꯅ ꯈꯔ ꯇꯤꯡꯊꯣꯛ, ꯁꯨꯃꯥꯏꯅ ꯈꯔ ꯇꯤꯡꯊꯣꯛ, ꯑꯉꯥꯡꯐꯧ ꯇꯧꯕ ꯍꯧꯔꯦꯕ, ꯈꯪꯉꯕ? ꯑꯉꯥꯡꯐꯧ ꯇꯧꯕ ꯍꯧꯔꯦꯕ꯫ ꯑꯉꯥꯡ ꯆꯍꯤ 7-8, ꯑꯗꯩ ꯆꯍꯤ 5-6 ꯁꯨꯔꯕ ꯑꯉꯥꯡꯁꯦ ꯁꯤꯅꯐꯧ ꯇꯧꯕ ꯍꯧꯔꯕꯅꯦꯕ, ꯈꯪꯉꯕ? ꯁꯤ ꯂꯩ ꯇꯤꯡꯊꯣꯛ ꯀꯔꯤ ꯐꯖꯕꯅꯣ? ꯕꯝꯁ ꯎꯍꯜꯂꯒ ꯀꯔꯤ ꯐꯖꯕꯅꯣꯕ ꯅꯪꯒꯤ? ꯚ꯭ꯌꯨꯋꯔꯁ ꯋꯥꯡꯅꯕꯔꯣ? ꯑꯗꯨ ꯑꯣꯏꯔꯒꯅ ꯀꯩꯅꯣꯗ ꯂꯥꯛꯑꯣ, ꯏꯟꯇꯔꯅꯦꯁꯅꯦꯜꯒꯤ ꯀꯔꯤ ꯁꯅꯤ ꯂꯤꯌꯣꯟ ꯍꯣꯏ, ꯑꯗꯩ ꯀꯩꯅꯣ ꯍꯣꯏꯅ ꯆꯠꯂꯨꯏꯗꯣ, ꯑꯗꯨꯒꯤ ꯃꯐꯝꯗꯨꯗ ꯂꯥꯛꯑꯒꯅꯦ, ꯀꯨꯝꯒꯦ ꯀꯨꯝꯃꯨꯁꯣꯕ꯫ ꯌꯥꯝ ꯎꯠꯅꯤꯡꯉꯒꯅ, ꯌꯥꯝ ꯐꯖꯍꯟꯅꯤꯡꯉꯒꯅ, ꯈꯪꯉꯕ? ꯑꯗꯩꯗꯤ ꯀꯩꯅꯣꯒꯤ, ꯑꯩꯈꯣꯏꯒꯤ ꯃꯅꯤꯄꯨꯔꯗ ꯑꯆꯧ ꯑꯆꯧꯕ ꯃꯌꯥꯝ ꯂꯩꯔꯒ ꯅꯨꯄꯤ ꯑꯉꯥꯡ ꯃꯆꯥꯒꯨꯝꯕ, ꯃꯁꯨꯒꯨꯝꯕ ꯃꯌꯥꯝꯁꯤꯗ ꯃꯣꯏꯅ ꯌꯦꯡꯉꯤꯕ ꯃꯤꯠꯌꯦꯡꯗꯣ ꯌꯥꯝ ꯑꯗꯨꯒꯨꯝꯕꯗ ꯃꯤꯇꯥꯗꯨ ꯑꯣꯏꯔꯒꯅ ꯀꯩꯅꯣ ꯍꯥꯏꯒꯅ, ꯑꯗꯨ ꯑꯗꯨ ꯅꯠꯇ꯭ꯔꯒꯅ ꯏꯟꯗꯤꯌꯥꯗ ꯄ꯭ꯂꯦ ꯕꯣꯏ ꯃꯌꯥꯝ ꯂꯩꯌꯦꯕꯀꯣ꯫ ꯑꯗꯨꯅ ꯄ꯭ꯂꯦ ꯕꯣꯏ ꯑꯣꯜꯂꯒ ꯉꯁꯥꯏꯒꯤ ꯀꯩ ꯍꯥꯏꯇꯥꯔꯦ, ꯊꯥ ꯑꯃꯗ ꯅꯨꯄꯤ ꯂꯂꯣꯜꯂꯒ ꯁꯣꯝꯗ ꯏꯆꯟ ꯏꯆꯦ ꯑꯗꯩꯗꯤ ꯏꯆꯤꯟ ꯏꯅꯥꯎ ꯃꯌꯥꯝꯗꯣ ꯌꯣꯜꯂꯤꯗꯣ, ꯁꯣꯝꯗ ꯄ꯭ꯂꯦ ꯕꯣꯏ ꯑꯣꯏꯕꯤꯔꯒꯅꯦ, ꯁꯣꯝꯗ ꯑꯣꯏꯅ ꯌꯣꯟꯕꯅ ꯍꯦꯟꯅ ꯐꯗ꯭ꯔꯣ? ꯑꯗꯨꯗꯤ ꯑꯄꯥꯝ ꯑꯄꯥꯝꯕꯗꯣ ꯂꯣꯏ ꯐꯪꯒꯅꯤ, ꯄꯩꯁꯥꯗꯣ ꯄꯥꯏꯔꯕꯅꯤꯅ꯫ ꯍꯥ? ꯄꯩꯁꯥꯗꯣ ꯄꯥꯏꯔꯕꯅꯤꯅ, ꯀꯔꯣꯔꯄꯇꯤꯅꯤꯅ, ꯀꯔꯣꯔ ꯑꯣꯏꯕꯅꯤꯅ, ꯈꯪꯉꯕ? ꯑꯗꯨꯒꯤ ꯄ꯭ꯂꯦ ꯕꯣꯏꯗꯣ ꯑꯣꯏꯅꯕ ꯍꯣꯠꯅꯔꯣ, ꯈꯪꯉꯕ? ꯑꯗꯨ ꯉꯝꯗ꯭ꯔꯗꯤ ꯀꯩ ꯀꯥꯟꯗꯣꯏꯅꯣ? ꯑꯉꯥꯡ ꯏꯟꯈꯠꯂꯛꯏꯕ ꯆꯍꯤ 18, 19 ꯐꯤꯂꯝꯒꯤ ꯏꯟꯗꯁꯇ꯭ꯔꯤꯗ ꯆꯪꯖꯔꯛꯏꯕꯗꯣ, ꯑꯗꯨꯒꯨꯝꯕ ꯃꯌꯥꯝꯗꯣ ꯃꯥꯡꯍꯟꯅꯕꯒꯤ ꯀꯣꯛꯇꯣ, ꯑꯗꯨꯗꯣ ꯈꯤꯇꯪ ꯊꯥꯗꯣꯛꯄꯤꯌꯣ, ꯈꯪꯉꯕ? ꯐꯤꯂꯝ ꯆꯪꯉꯛꯏ, ꯉꯁꯤ ꯐꯤꯂꯝꯗ ꯂꯩꯔꯤꯕ ꯏꯆꯤꯟ ꯏꯅꯥꯎ ꯃꯌꯥꯝꯗ ꯑꯐ ꯑꯐꯕ ꯀꯦꯔꯦꯛꯇꯔ, ꯂꯥꯏꯔꯤꯛ ꯂꯥꯏꯁꯨ ꯍꯩꯕ ꯑꯐꯕ ꯃꯌꯥꯝ ꯂꯩꯔꯤ, ꯈꯪꯉꯕ? ꯃꯁꯥꯒꯤ ꯀꯦꯔꯦꯛꯇꯔ ꯁꯦꯝꯖꯅꯕ, ꯃꯁꯥꯒꯤ ꯐ꯭ꯌꯨꯆꯔ ꯁꯦꯝꯖꯅꯕ꯫ ꯑꯗꯨꯕꯨ ꯅꯈꯣꯏ ꯈꯔ ꯊꯣꯛꯂꯛꯄꯗꯒꯤ ꯅꯈꯣꯏ ꯈꯔꯅꯅꯦ ꯂꯣꯏ ꯆꯦꯟꯊꯍꯟꯕꯗꯣ ꯆꯦꯟꯊꯍꯟꯒꯅꯨꯕ, ꯈꯪꯉꯕ? ꯑꯁꯦꯡꯕꯒꯤꯗꯤ ꯁꯤꯁꯤꯅ ꯀꯔꯤ ꯑꯩꯈꯣꯏꯒꯤ ꯐ꯭ꯌꯨꯆꯔ, ꯑꯩꯈꯣꯏꯒꯤ ꯄꯨꯟꯁꯤꯗ ꯑꯐꯕ ꯀꯔꯤꯁꯨ ꯑꯣꯏꯔꯛꯀꯗꯧꯕ ꯅꯠꯇꯦꯕꯀꯣ, ꯈꯪꯉꯕ? ꯅꯈꯣꯏꯅ ꯂꯂꯣꯟꯄꯣꯠ ꯑꯣꯏꯅ ꯁꯤꯖꯤꯟꯅꯍꯟꯕꯗꯨꯗꯤ ꯁꯤꯖꯤꯟꯅꯒꯅꯨꯕ꯫ ꯁꯣꯝ ꯄꯩꯁꯥ ꯃꯌꯥꯝ ꯄꯥꯏꯔꯝꯕ ꯌꯥꯏ, ꯑꯗꯩꯗꯤ ꯁꯣꯝ ꯌꯥꯝꯅ ꯀꯔꯣꯔꯄꯇꯤ ꯑꯣꯏꯔꯝꯕ ꯌꯥꯏ, ꯃꯄꯥꯟꯗ ꯃꯌꯥꯝ ꯈꯪꯅꯕ ꯌꯥꯏ꯫ ꯆꯠꯀꯦ ꯆꯠꯂꯣ, ꯄ꯭ꯂꯦ ꯕꯣꯏ ꯑꯣꯏꯔꯨꯔꯣ, ꯈꯪꯉꯕ? ꯄ꯭ꯂꯦ ꯕꯣꯏ ꯑꯣꯏꯔ ꯆꯠꯂꯣ ꯀꯩꯅꯣ꯫ ꯏꯟꯗꯤꯌꯥ ꯃꯅꯨꯡꯗ ꯃꯌꯥꯝ ꯂꯩꯔꯤ ꯀꯩꯅꯣ꯫ ꯔꯁꯤꯌꯥ ꯄꯥꯝꯃꯦ, ꯑꯦꯁꯤꯌꯥ ꯄꯥꯝꯃꯦ, ꯑꯗꯩꯗꯤ ꯀꯅꯥꯗꯤꯌꯥ ꯄꯥꯝꯃꯦ, ꯑꯗꯩꯗꯤ ꯀꯩꯅꯣ, ꯑꯃꯦꯔꯤꯀꯟ ꯄꯥꯝꯃꯦ, ꯂꯣꯏꯅ ꯊꯛ ꯐ꯭ꯂꯥꯏꯠꯇ ꯂꯥꯛꯑꯣ, ꯀꯔꯣꯔ ꯑꯗꯨ ꯑꯗꯨꯅꯤ ꯈꯜꯂꯨ, ꯑꯄꯥꯝꯕꯗꯣ ꯈꯜꯂꯒ ꯊꯛ ꯊꯛ ꯀꯧꯔꯒꯅꯦ, ꯊꯛ ꯊꯛ ꯏꯆꯥ ꯏꯁꯨ ꯃꯍꯨꯠꯇꯅꯦ ꯅꯣꯏꯅ ꯀꯔꯕꯥꯔ ꯁꯥꯟꯅꯔꯤꯗꯣ ꯑꯗꯨ ꯇꯣꯛꯊꯣꯛꯑꯒꯅꯦ, ꯃꯣꯏꯗꯣ ꯀꯧꯔ ꯀꯧꯔ ꯅꯣꯏ ꯄꯩꯁꯥ ꯌꯥꯝ ꯄꯥꯏꯔꯗꯤ ꯇꯧ꯫ ꯃꯅꯤꯄꯨꯔꯗ ꯀꯩꯁꯨ ꯈꯪꯖꯗꯕ ꯆꯪꯉꯛꯏꯕ ꯃꯅꯤꯄꯨꯔꯒꯤ ꯐ꯭ꯌꯨꯆꯔꯁꯤꯗ ꯑꯐꯕ ꯃꯌꯥꯝ ꯑꯃ ꯇꯧꯅꯦꯅ ꯆꯪꯉꯛꯏꯕ ꯃꯌꯥꯝꯁꯤꯁꯨ ꯅꯈꯣꯏ ꯃꯌꯥꯝ ꯆꯪꯗꯅ ꯃꯥꯡꯍꯜꯂꯤ ꯅꯠꯇ꯭ꯔꯣ? ꯑꯗꯨ ꯍꯥꯟꯅ ꯈꯪꯉꯣ, ꯈꯪꯉꯕ? ꯁꯤꯒꯨꯝꯕ ꯍꯤꯁꯇ꯭ꯔꯤꯁꯨ ꯃꯌꯥꯝ ꯇꯥꯔꯝꯒꯅꯤꯀꯣ꯫ ꯆꯪ ꯆꯠꯄ ꯌꯥꯝ ꯆꯣꯞꯄꯒꯗꯤ, ꯌꯥꯝ ꯍꯦꯟꯖꯜꯂꯒꯗꯤ, ꯄꯩꯁꯥ ꯈꯔ ꯄꯥꯏꯔꯕꯅꯤꯅ ꯅꯆꯥ ꯅꯁꯨ ꯃꯌꯥꯝ ꯃꯥꯡꯍꯟꯗꯧꯒꯤ, ꯑꯃ ꯇꯧꯗꯧꯒꯤ, ꯑꯗꯨꯒꯨꯝꯕꯗꯨꯅ ꯃꯅꯤꯄꯨꯔ ꯂꯩꯕꯥꯛ ꯉꯥꯛꯅꯦꯅ ꯊꯣꯛꯂꯛꯏꯅꯦ꯫ ꯃꯌꯥꯝꯅ ꯇꯤꯟ ꯁꯤꯠꯀꯗꯧꯕ, ꯃꯌꯥꯝꯅ ꯎꯕ ꯀꯥꯟꯗ ꯃꯃꯥꯏꯗ ꯇꯤꯟ ꯁꯤꯠꯀꯗꯧꯕ, ꯃꯃꯤꯡꯕꯨꯗꯤ ꯄꯟꯖꯔꯣꯏꯀꯣ, ꯈꯪꯉꯕ? ꯁꯤꯒꯨꯝꯕ ꯃꯌꯥꯝ ꯊꯣꯛꯂꯛꯄꯩꯅꯦ ꯉꯁꯤ ꯃꯅꯤꯄꯨꯔꯁꯤ ꯇꯧꯔꯤꯁꯤ, ꯈꯪꯉꯕ? ꯃꯁꯥꯒꯤ ꯏꯖꯠ, ꯃꯁꯥꯒꯤ ꯍꯧꯔꯛꯐꯝ, ꯃꯁꯥꯒꯤ ꯀꯗꯥꯏꯗꯒꯤ ꯍꯧꯔꯛꯄꯅꯣꯅ ꯈꯪꯗꯕ ꯃꯌꯥꯝꯁꯦ ꯂꯩꯕꯒꯤ꯫ ꯁꯨꯡꯂꯦꯞ ꯂꯦꯞꯄꯣꯏ꯫ ꯑꯗꯨꯝ ꯅꯣꯡꯃ ꯅꯣꯡꯃꯒꯤ ꯃꯌꯥꯝ ꯊꯣꯛꯂꯛꯈꯤꯅꯤ꯫ ꯐꯩ, ꯑꯩꯒꯤ ꯏꯆꯤꯟ ꯏꯅꯥꯎ ꯃꯌꯥꯝꯁꯤꯅ ꯋꯥꯔꯛꯇꯅ ꯋꯥꯇꯦꯝꯕꯤꯗꯅ ꯇꯧꯔꯤꯗꯣ꯫ ꯑꯁꯦꯡꯕꯩ ꯈꯔ ꯋꯥꯔꯛꯀꯗꯧꯕꯅꯦ ꯃꯣꯏꯒꯨꯝꯕꯁꯦ꯫ ꯃꯃꯤꯡ ꯃꯊꯥꯁꯨ ꯂꯣꯏ ꯍꯥꯏꯗꯣꯔꯛꯑꯕꯅꯤ꯫ ꯈꯔ ꯋꯥꯔꯛꯀꯗꯧꯕꯅꯤ ꯏꯆꯤꯟ ꯏꯅꯥꯎꯉꯩꯅ ꯑꯁꯦꯡꯕꯒꯤ꯫ ꯀꯔꯤ ꯑꯐꯕꯅꯣꯕ ꯄꯣꯔꯛꯏꯁꯦ? ꯀꯔꯤꯝ ꯑꯐꯕ ꯀꯔꯤꯝ ꯄꯣꯔꯛꯄ ꯅꯠꯇꯦ꯫ ꯑꯗꯨꯅ ꯍꯌꯦꯡ ꯍꯪꯆꯤꯠ ꯂꯩꯔꯒ ꯑꯃꯃꯨꯛ ꯇꯧꯏ, ꯑꯃꯃꯨꯛ ꯇꯧꯏ, ꯑꯃꯃꯨꯛ ꯁꯤꯅ ꯑꯗꯨ ꯇꯧꯏ, ꯑꯗꯥ ꯇꯧꯏ, ꯃꯌꯥꯝ ꯊꯣꯛꯂꯛꯀꯅꯤ꯫ ꯑꯗꯨꯒꯤ ꯐ꯭ꯌꯨꯆꯔꯗꯣ ꯑꯩꯈꯣꯏ ꯄꯥꯝꯖꯗꯦꯕ, ꯈꯪꯉꯕ? ꯑꯩ ꯁꯃꯥꯖ ꯑꯃ ꯆꯤꯡꯊꯅꯕ ꯍꯣꯠꯅꯔꯀꯥꯟꯗꯗꯤ ꯑꯗꯨꯛꯀꯤ ꯃꯇꯤꯛ ꯆꯤꯡꯊꯅꯕ ꯍꯣꯠꯅꯕꯤ ꯍꯥꯏꯕꯁꯦ, ꯅꯁꯥ ꯅꯁꯥꯗꯣ ꯃꯩꯇꯩꯔꯥ, ꯅꯁꯥ ꯅꯁꯥꯗꯣ ꯃꯅꯤꯄꯨꯔꯗ ꯄꯣꯛꯑꯒ ꯅꯊꯤꯕꯣꯡ ꯆꯥꯔꯒ ꯂꯩꯔꯒ ꯃꯩꯇꯩ ꯁꯃꯥꯖ ꯆꯤꯡꯊꯅꯕ ꯊꯕꯛꯇꯤ ꯇꯧꯍꯟꯅꯤꯡꯗꯦ, ꯈꯪꯉꯕ? ꯃꯩꯇꯩ ꯂꯩꯔꯤꯕ ꯏꯟꯈꯠꯂꯛꯏꯕ ꯑꯉꯥꯡ ꯅꯨꯕꯤ ꯃꯌꯥꯝꯁꯤꯗꯅꯦ, ꯁꯤꯒꯨꯝꯕ ꯀꯦꯔꯦꯛꯇꯔ, ꯁꯤꯒꯨꯝꯕ ꯐꯠꯇꯕ ꯃꯌꯥꯝꯁꯦ ꯇꯝꯕꯤꯔꯝꯃꯒꯅꯦ, ꯅꯈꯣꯏꯗꯤ ꯑꯍꯟ ꯑꯣꯏꯔꯕꯅꯦ, ꯍꯌꯦꯡ ꯁꯤꯈꯤꯕ ꯌꯥꯏ꯫ ꯂꯩꯍꯧꯔꯤꯕ ꯑꯩꯈꯣꯏꯒꯤ ꯖꯦꯅꯦꯔꯦꯁꯟ, ꯑꯩꯈꯣꯏꯒꯤ ꯐ꯭ꯌꯨꯆꯔ ꯌꯨꯠ ꯃꯌꯥꯝꯁꯤꯒꯤ ꯈꯤꯇꯪꯗ ꯑꯣꯏꯔꯁꯨ ꯈꯟꯕꯤꯔꯝꯃꯣ꯫ ꯑꯁꯦꯡꯕꯒꯤꯅꯦ, ꯅꯣꯏꯅ ꯑꯆꯧ ꯑꯆꯧꯕ ꯑꯣꯏꯌꯦꯅ ꯅꯣꯏꯅ ꯂꯩꯕꯥꯛꯁꯤ ꯉꯥꯛꯇꯣꯏꯅꯦꯅ ꯊꯣꯛꯂꯛꯑꯒ ꯑꯁꯤꯒꯨꯝꯕ ꯀꯦꯔꯦꯛꯇꯔ ꯐꯠꯇꯕ ꯃꯌꯥꯝ ꯑꯃ ꯇꯧꯔꯝꯃꯤꯁꯦ ꯀꯔꯤꯒꯤꯅꯣ? ꯃꯤꯒꯁꯦ ꯄꯨꯡꯌꯣꯟꯗ ꯌꯣꯟꯕ꯭ꯔꯣ? ꯅꯪꯅ ꯅꯈꯣꯏꯅ ꯇꯧꯔꯤꯗꯣ ꯅꯪꯒꯤ ꯅꯆꯥ ꯅꯁꯨꯗꯁꯨ ꯐꯪꯗꯅꯤꯡꯉꯥꯏ ꯂꯩꯇꯦ ꯍꯥꯏꯕꯗꯨꯗꯤ ꯅꯁꯥ ꯅꯁꯥꯅ ꯈꯜꯂꯣ꯫ ꯐꯪꯉꯛꯈꯤꯅꯤ꯫ ꯅꯪꯒꯤ ꯅꯆꯥ ꯅꯁꯨꯗꯨꯁꯨꯅꯦ ꯍꯌꯦꯡ ꯃꯤꯅꯅꯦ ꯌꯣꯜꯂꯛꯈꯤꯅꯤ, ꯃꯤꯅ ꯀꯩꯅꯣ ꯇꯧꯔꯛꯈꯤꯅꯤ꯫ ꯁꯤ ꯍꯥꯏꯔ ꯃꯃꯤ ꯍꯥꯎꯁꯅ ꯃꯌꯥꯝꯕꯨ ꯏꯀꯣꯛ ꯅꯣꯟꯅ ꯈꯣꯏꯔꯝꯖꯔꯤ, ꯃꯌꯥꯝꯕꯨ ꯏꯀꯣꯛ ꯅꯣꯟꯅ ꯈꯣꯏꯔꯝꯖꯔꯤ꯫ ꯑꯩꯒꯤ ꯏꯌꯥꯝꯕ, ꯑꯩꯒꯤ ꯏꯆꯤꯟ ꯏꯅꯥꯎ ꯂꯩꯔꯤꯕ, ꯑꯩꯒꯤ ꯏꯄꯥꯕꯨ ꯉꯥꯛꯏꯕ, ꯑꯩꯒꯤ ꯃꯅꯤꯄꯨꯔ ꯏꯃꯥꯕꯨ ꯉꯥꯛꯏꯕ ꯃꯌꯥꯝꯕꯨꯗꯤ ꯃꯇꯝ ꯈꯨꯗꯤꯡꯃꯛꯇ ꯅꯆꯥ ꯑꯩꯍꯥꯛꯅ ꯁꯦꯂꯨꯠ ꯇꯧꯖꯔꯤ꯫ ꯁꯤ ꯍꯥꯏꯔ ꯃꯃꯤ ꯍꯥꯎꯁꯅ ꯈꯣꯏꯔꯝꯖꯔꯤ꯫